ꯃꯥꯒꯤ ꯄꯦꯔꯨꯛ ꯂꯨꯄꯥ 10ꯒꯤꯗꯃꯛꯇ ꯑꯩꯅ ꯐꯤꯂꯝ ꯀꯨꯝꯕ ꯍꯧꯅꯕ꯭ꯔꯣ? ꯑꯦ, ꯉꯥꯡꯉꯨꯅꯨ꯫ ꯑꯗꯨ ꯑꯩꯗꯤ ꯈꯪꯗꯦꯀꯣ, ꯃꯌꯥꯝ, ꯇꯥꯃꯣꯅꯥꯎꯕꯤꯅ ꯍꯥꯏꯁꯦ ꯑꯁꯦꯡꯕ꯭ꯔꯥ ꯑꯣꯏꯕ꯭ꯔꯥꯗꯤ ꯑꯩꯁꯨ ꯈꯪꯗꯦ꯫ ꯑꯗꯣ ꯑꯗꯨꯒ ꯃꯄꯥ ꯃꯄꯥ ꯍꯦꯛ ꯆꯥꯟꯅꯈꯤꯕ꯫ ꯑꯗꯣ ꯉꯁꯤꯗꯤ ꯚꯤꯗꯤꯑꯣꯁꯦ ꯃꯌꯥꯝ ꯐꯖꯅ ꯌꯦꯡꯉꯣ, ꯑꯗꯨꯒ ꯃꯤꯒꯤ ꯚꯤꯗꯤꯑꯣ ꯅꯝꯅꯤꯡꯉꯦ, ꯊꯥꯒꯠꯅꯤꯡꯉꯦ ꯍꯥꯏꯗꯨꯅꯁꯨ ꯃꯤꯒꯤ ꯎꯍꯟꯅꯤꯡꯕ ꯎꯍꯟꯅꯤꯡꯗꯕ ꯍꯥꯏꯕ ꯑꯃ ꯂꯩ꯫ ꯌꯨꯝ ꯑꯃ, ꯃꯤꯑꯣꯏꯕ ꯑꯃ ꯍꯤꯡꯉꯒꯗꯤ ꯄꯪꯊꯥꯗ ꯊꯥꯒꯠꯄꯤꯗꯕ꯫ ꯉꯥꯛꯇꯪꯒꯤ ꯏꯟꯇꯔꯇꯦꯟꯃꯦꯟꯒꯤ ꯉꯥꯏꯍꯥꯛ ꯂꯥꯛꯑꯣ, ꯅꯝꯃꯨ, ꯀꯩꯁꯨ ꯀꯥꯏꯗꯦ, ꯍꯥ? ꯐꯥꯒꯤ ꯖꯨꯒꯥꯏ ꯉꯥꯛꯇꯪꯒꯤ ꯗꯥꯏꯂꯣꯛ ꯇꯧꯕ ꯌꯥꯏ, ꯀꯩꯁꯨ ꯀꯥꯏꯗꯦ꯫ ꯑꯗꯨꯗꯤ ꯇꯧꯕꯤꯌꯨ ꯍꯥꯏꯕ ꯑꯩꯈꯣꯏ ꯃꯅꯥꯎꯕꯤꯒꯤ ꯃꯌꯥꯝꯕꯅ ꯍꯥꯏꯔꯤꯁꯦ꯫ ꯑꯗꯨꯒ ꯍꯦꯟꯖꯟꯕ ꯊꯥꯒꯠꯄꯤꯕ ꯌꯥꯎꯔꯝꯃꯒꯗꯤ ꯑꯗꯨꯁꯨ ꯀꯛꯊꯠꯄꯤꯌꯣꯅꯗꯤ ꯍꯥꯏ, ꯑꯗꯨꯕꯨ ꯑꯩꯅꯗꯤ ꯈꯪꯗ꯭ꯔꯦ ꯀꯅꯥꯅ ꯊꯥꯒꯠꯄꯅꯣ ꯑꯗꯨꯗꯤ꯫ ꯍꯥꯏ, ꯍꯜꯂꯣ꯫ ꯇꯥꯔꯤꯕꯣ? ꯇꯥꯗꯣ, ꯀꯩꯅꯣ ꯇꯧ꯫ ꯅꯪꯒꯤ ꯁꯨꯇꯤꯡ ꯅꯠꯇꯦ, ꯁꯨꯇꯤꯡ ꯅꯠꯇꯦ꯫ ꯑꯣꯏꯔꯕ꯭ꯔꯥ, ꯀꯃꯥꯏꯅ ꯇꯧꯔꯒꯦ? ꯁꯨꯇꯤꯡ ꯅꯠꯇꯦ, ꯑꯩ ꯀꯩꯅꯣꯝ ꯍꯥꯏꯒꯦ꯫ ꯅꯪ ꯅꯍꯥꯟꯈꯩ ꯑꯥꯗ ꯂꯩꯕꯗꯨ ꯅꯨꯡꯉꯥꯏꯕ꯭ꯔꯣ, ꯁꯤ ꯂꯩꯕ ꯅꯨꯡꯉꯥꯏꯕ꯭ꯔꯣ, ꯀꯃꯥꯏꯅ ꯇꯧꯏ? ꯁꯤ ꯂꯩꯕ ꯅꯨꯡꯉꯥꯏ꯫ ꯁꯤ ꯂꯩꯕ ꯅꯨꯡꯉꯥꯏꯌꯦ? ꯑꯩ ꯎꯗꯕꯁꯦ ꯀꯩ ꯈꯟꯒꯦ ꯅꯪ ꯅꯁꯥꯗ? ꯑꯩꯉꯣꯟꯗ ꯈ꯭ꯋꯥꯏꯗꯒꯤ ꯄꯨꯛꯅꯤꯡ ꯅꯨꯡꯁꯤꯕ ꯑꯃ ꯐꯥꯎꯋꯦ꯫ ꯑꯩꯒꯤ ꯏꯅꯥꯎꯅꯨꯄꯥ ꯃꯁꯛ ꯎꯈꯤꯗꯕ ꯃꯤꯀꯨꯞꯇ ꯑꯩꯅ ꯏꯝꯐꯥꯜ ꯂꯝꯗꯝ ꯐꯟ ꯅꯨꯡꯉꯥꯏꯔꯦ ꯍꯥꯏꯇꯥꯔꯒꯁꯨ, ꯑꯩ ꯏꯅꯥꯎꯄꯥ ꯎꯗꯕ ꯃꯐꯝꯗꯗꯤ ꯑꯩ ꯅꯪ ꯅꯅꯥꯛ ꯂꯥꯛꯑꯦ, ꯑꯗꯨꯒ ꯃꯣꯏ ꯅꯍꯥꯟ ꯑꯉꯥꯡꯗꯣ ꯐꯣꯟ ꯄꯥꯏꯗꯦꯕꯀꯣ, ꯑꯗꯩ ꯑꯩꯁꯦ ꯑꯗꯨꯝ ꯆꯠꯂꯦ, ꯊꯕꯛ ꯑꯃ ꯂꯥꯛꯑꯝꯕꯅꯤꯗ, ꯑꯗ ꯆꯪꯉꯝꯒꯦꯅ ꯇꯧꯔꯒ ꯍꯣꯏ, ꯆꯪꯉꯝꯗ꯭ꯔꯦ꯫ ꯃꯥꯁꯨ ꯃꯊꯧꯁꯤ ꯌꯥꯝꯅ ꯆꯤꯟꯕ ꯃꯔꯝꯅ ꯑꯗꯨꯃꯥꯏꯅ ꯑꯣꯏꯔꯝꯕꯁꯨ ꯌꯥꯏ꯫ ꯑꯗꯣ ꯃꯌꯥꯝꯅ ꯅꯪ ꯚꯤꯗꯤꯑꯣ ꯊꯥꯒꯠꯂꯛꯑꯣꯅ ꯍꯥꯏꯕ, ꯗꯥꯏꯂꯣꯛ ꯀꯩꯀꯥ꯫ ꯑꯗꯨꯕꯨ ꯑꯩꯒꯤ ꯏꯆꯥꯅꯨꯄꯥꯗ ꯍꯧꯖꯤꯛ ꯐꯥꯎꯕꯗ ꯑꯋꯥꯠ ꯑꯄꯥ ꯑꯃꯐꯥꯎ ꯂꯩꯇꯦ꯫ ꯍꯥꯏꯕꯒꯤ ꯃꯔꯝꯗꯤ ꯃꯁꯥ ꯐꯤꯠ ꯐꯣꯔꯅꯤ꯫ ꯊꯥꯡꯖꯧ ꯑꯃ ꯄꯥꯏꯔꯒ ꯌꯦꯟ ꯀꯛꯈꯤꯕꯁꯤꯗ ꯃꯉꯣꯟꯗ ꯏꯔꯥꯏ ꯂꯥꯏ ꯃꯤꯅꯤꯠ 5ꯗ ꯑꯗꯨꯝ ꯂꯣꯏꯕꯅꯤ꯫ ꯑꯗꯣ ꯅꯪ ꯚꯤꯗꯤꯑꯣꯁꯦ ꯃꯤꯅꯁꯨ ꯀꯩꯅꯣ ꯇꯧꯋꯦ, ꯃꯤꯅꯒ ꯁꯨꯝ ꯚꯤꯗꯤꯑꯣꯒ ꯊꯥꯒꯠꯅꯩꯌꯦꯕꯀꯣ꯫ ꯅꯪꯒꯤ ꯃꯇꯦꯡꯒ ꯄꯥꯡꯕꯤꯔꯝꯕ꯭ꯔꯣ, ꯁꯨꯝ ꯄꯩꯁꯥ ꯅꯨꯡꯁꯥꯒ ꯄꯤꯔꯝꯕ꯭ꯔꯣ? ꯇꯁꯦꯡꯅ ꯍꯥꯏꯇꯥꯔꯒꯗꯤ ꯃꯆꯥꯅ ꯍꯦꯟꯅ ꯑꯃ ꯂꯩꯌꯦꯕ꯫ ꯑꯦ, ꯂꯝꯗꯤ ꯄꯟꯒꯅꯨ ꯁꯨꯝ꯫ ꯏꯝꯐꯥꯜ ꯃꯆꯥ ꯑꯃ꯫ ꯑꯗꯨꯒ ꯃꯥꯁꯦ ꯄꯦꯔꯨꯛꯇ ꯌꯥꯝ ꯉꯥꯎꯕ꯫ ꯄꯦꯔꯨꯛ ꯂꯨꯄꯥ 10ꯒꯤ ꯂꯩꯕꯗꯨꯅ ꯍꯦꯛꯇ ꯌꯥꯕ ꯅꯠꯇꯦ, ꯑꯩꯒꯤ ꯃꯃꯜꯁꯨ ꯍꯦꯛꯇ ꯌꯥꯕ꯭ꯔꯣ? ꯍꯦ, ꯃꯤ ꯁꯥꯎꯔꯛꯀꯅꯤ꯫ ꯑꯗꯨꯗꯤ ꯐꯤꯂꯝ ꯁ꯭ꯇꯥꯔ ꯑꯃ ꯑꯣꯏꯅ ꯑꯩ ꯀꯥꯞꯈꯠꯂꯛꯀꯅꯦꯕ꯫ ꯍꯥꯏꯕꯗꯤ ꯂꯨꯄꯥ 5000 ꯑꯃ, 10 ꯑꯃ ꯁꯤ ꯈ꯭ꯔꯣꯁ ꯑꯣꯏꯌꯣ ꯀꯥꯏꯅ ꯇꯧꯕ ꯉꯝꯕ ꯃꯤꯗꯥ ꯅꯠꯇꯦꯕ꯫ ꯑꯗꯨꯒꯨꯝꯕ ꯃꯤꯗꯥꯗꯨꯒ ꯂꯣꯏꯅꯔꯒ ꯀꯩ ꯀꯥꯟꯅꯒꯗꯒꯦ? ꯑꯗꯨꯅ ꯑꯩ ꯀꯩꯅꯣꯝꯇ ꯍꯥꯏꯒꯦ, DSP ꯊꯣꯏꯗꯣ꯫ ꯅꯪꯒꯤ ꯚꯤꯗꯤꯑꯣ ꯅꯝꯕꯁꯤꯗ ꯄꯨꯟꯕꯗ ꯈ꯭ꯋꯥꯏ ꯅꯨꯡꯉꯥꯏꯕ ꯃꯤꯁꯤꯡꯁꯦ ꯅꯪꯅ ꯄꯜꯂꯛꯑꯣ ꯃꯃꯤꯡ, ꯀꯅꯥ ꯀꯅꯥ ꯅꯨꯡꯉꯥꯏ ꯑꯗꯣ? ꯑꯩꯅ ꯁꯨꯝ ꯂꯣꯏꯅ ꯇꯤꯟꯅꯖꯔꯛꯄ ꯃꯤꯀꯨꯞꯇ ꯑꯩꯅ ꯈ꯭ꯋꯥꯏꯗꯒꯤ ꯅꯨꯡꯉꯥꯏꯖꯕꯁꯦ ꯇꯁꯦꯡꯅ ꯍꯥꯏꯇꯥꯔꯒꯗꯤ ꯁꯥꯄꯝ ꯅꯥꯎꯆꯥꯅ ꯑꯃ ꯂꯩꯌꯦꯕ꯫ ꯌꯥꯔꯦ, ꯑꯩꯗꯤ ꯄꯟꯗ꯭ꯔꯁꯨ ꯌꯥꯔꯦ꯫ ꯄꯟꯖꯥꯕꯤ ꯃꯥꯟꯕ ꯑꯃ꯫ ꯀꯣꯏꯁꯦ ꯑꯩꯅ ꯑꯃꯨꯛꯇꯗꯤ ꯀꯛꯊꯠꯂꯣ ꯍꯥꯏꯕꯗ ꯇꯥꯇꯣꯟ ꯄꯨꯟꯁꯤꯗ ꯀꯣꯏꯗꯤ ꯀꯛꯑꯣꯏꯅ ꯍꯥꯏ꯫ ꯑꯗꯣ ꯁꯝꯗꯨꯗꯤ ꯀꯃꯥꯏꯅ ꯇꯧꯋꯦ? ꯁꯝꯁꯤꯁꯨ ꯑꯩ ꯇꯥꯁꯟꯒꯅꯤ꯫ ꯄꯟꯖꯥꯕꯤꯅ ꯃꯔꯋꯥꯂꯤ ꯄꯟꯖꯥꯕꯤꯁꯦ ꯈ꯭ꯋꯥꯏꯗꯒꯤ ꯄꯩꯁꯥ ꯄꯥꯏꯕ ꯑꯃꯅꯦꯕ꯫ ꯑꯗ ꯁꯤꯁꯤꯃ ꯅꯨꯡꯉꯥꯏꯔꯦꯀꯣ꯫ ꯑꯗꯨꯒ ꯃꯊꯪ ꯁꯤꯠꯅ ꯑꯅꯤꯁꯨꯕꯗ ꯍꯥꯏꯇꯥꯔꯒꯗꯤ ꯗꯦꯁꯃꯤꯊꯣꯏ, ꯑꯩꯒꯤꯗꯤ ꯕꯦꯁ ꯐ꯭ꯔꯦꯟ꯫ ꯑꯅꯤꯁꯤꯃꯗꯤ ꯈ꯭ꯋꯥꯏꯗꯒꯤ ꯅꯨꯡꯉꯥꯏꯔꯦ꯫ ꯑꯗꯨꯒ ꯈ꯭ꯋꯥꯏꯗꯒꯤ ꯅꯨꯡꯉꯥꯏꯇꯕ ꯑꯃ ꯍꯥꯏꯔꯛꯎꯔꯥ? ꯑꯩꯅ ꯅꯨꯄꯤꯗ ꯅꯨꯡꯁꯤꯅ ꯍꯥꯏꯕꯗ ꯌꯥꯔꯛꯇꯕꯁꯦ꯫ ꯁꯤꯅ ꯈ꯭ꯋꯥꯏ ꯅꯨꯡꯉꯥꯏꯇ꯭ꯔꯦꯕ꯫ ꯑꯁꯤꯅꯦꯕ ꯑꯩꯅ ꯈ꯭ꯋꯥꯏꯗꯒꯤ ꯅꯨꯡꯉꯥꯏꯇ꯭ꯔꯤꯁꯦ꯫ ꯑꯗꯩ ꯃꯌꯥꯝꯅꯒꯗꯤ ꯑꯩꯈꯣꯏꯅꯒ ꯚꯤꯗꯤꯑꯣ ꯄꯪꯊꯥ ꯊꯥꯒꯠꯂꯒ ꯄꯪꯅꯝꯗ ꯅꯝꯃꯒ ꯇꯧꯕꯣꯏ ꯅꯤꯡꯕꯀꯣ꯫ ꯍꯥꯏꯕꯗꯤ ꯃꯥꯅ ꯊꯔꯣꯏ ꯆꯥꯅꯤꯡꯉꯦ ꯍꯥꯏꯇꯥꯔꯒꯁꯨ ꯑꯩꯅ ꯂꯣꯡ ꯈꯣꯏꯗꯧ ꯂꯩꯔꯦ꯫ ꯃꯥꯅ ꯉꯥ ꯆꯥꯅꯤꯡꯉꯦ ꯍꯥꯏꯔꯁꯨ ꯂꯣꯡꯎꯞ ꯇꯥꯟꯗꯧ ꯂꯩꯔꯦ꯫ ꯑꯗꯒꯤ ꯑꯍꯦꯟꯕ ꯄꯣꯠꯇ ꯂꯥꯡ ꯁꯦꯠ ꯁꯦꯠ ꯊꯥꯔꯒ, ꯑꯗꯨꯒꯤꯁꯨ ꯃꯊꯛꯇ ꯌꯦꯟ, ꯉꯥꯅꯨ, ꯑꯗꯨꯒ ꯉꯥꯍꯩ ꯀꯛꯏꯕ ꯑꯩꯉꯣꯟꯗ ꯂꯩꯇꯗꯅ ꯀꯔꯝꯕ ꯅꯨꯄꯥꯗ ꯂꯩꯒꯦ ꯍꯥꯏꯕꯅꯣ? ꯑꯗ ꯅꯍꯥꯟꯁꯦ ꯁꯨꯃꯥꯏꯅ ꯇꯧꯕꯅꯦ, ꯂꯥꯡꯒꯣꯜꯗ ꯑꯩꯒꯤ ꯁꯥꯏ ꯑꯃꯈꯛ ꯈꯪꯅꯩꯌꯦꯕꯀꯣ꯫ ꯇꯥꯇꯩ ꯏꯅꯥꯎꯒꯤ ꯃꯤꯀꯨꯞꯇ ꯎꯍꯧꯗꯕ ꯃꯤꯀꯨꯞꯇ ꯅꯆꯟꯁꯤ ꯂꯩꯇꯥꯐꯝ ꯈꯪꯗꯦ꯫ ꯑꯁ! ꯑꯗꯨ ꯑꯣꯏꯇꯥꯔꯒꯗꯤ ꯅꯪ ꯀꯔꯤ ꯆꯥꯅꯤꯡꯉꯤ? ꯃꯤꯃꯤ ꯆꯥꯅꯤꯡꯉꯤ ꯁꯤꯅꯦꯕ꯫ ꯑꯗꯨꯒ ꯃꯌꯥꯝ, ꯑꯩ ꯀꯩꯅꯣꯝꯇ ꯍꯥꯏꯖꯒꯦ꯫ ꯁꯤꯗ ꯑꯩꯈꯣꯏ ꯇꯥ ꯃꯅꯥꯎꯕꯒꯤ ꯁꯨꯃꯥꯏꯅ ꯁꯨꯝ ꯇꯧꯕꯁꯤꯒꯤ ꯑꯣꯏꯅ ꯑꯩꯅ ꯁꯨꯝ ꯚꯤꯗꯤꯑꯣꯁꯦ ꯊꯥꯒꯠꯆꯕꯅꯦꯕ꯫ ꯑꯗꯣ ꯃꯌꯥꯝꯅꯗꯤ ꯍꯦꯛꯇ ꯁꯨꯝ ꯋꯥꯈꯟꯗꯣ ꯂꯥꯟꯅ ꯈꯟꯅ, ꯑꯗꯒꯤꯗꯤ ꯃꯤꯒꯤ ꯌꯨꯝꯂꯩ ꯀꯩꯔꯩ ꯍꯥꯏꯕꯗꯨꯗꯤ ꯊꯥꯒꯠꯂꯁꯨ, ꯑꯗꯨꯗꯤ ꯑꯩꯈꯣꯏ ꯁꯨꯝ ꯂꯩꯃꯤꯟꯅꯔꯦ, ꯍꯦꯛꯇ ꯃꯤꯒꯤ ꯌꯨꯝꯒꯤ ꯑꯐ ꯐꯠꯇꯗꯨꯗꯤ ꯊꯥꯒꯠꯄ ꯌꯥꯕ ꯌꯥꯗꯕ ꯂꯩ꯫ ꯑꯗꯩ ꯃꯥꯒꯤ ꯃꯆꯤꯟ ꯃꯅꯥꯎ ꯑꯗꯨꯝ ꯐꯖꯅ ꯂꯩ꯫ ꯑꯗꯨꯒ ꯍꯦꯛꯇ ꯑꯉꯥꯎꯕ, ꯌꯨ ꯉꯥꯎꯕ, ꯐꯩ ꯉꯥꯎꯕꯒꯤ ꯇꯥꯏꯞꯇꯒ ꯚꯤꯗꯤꯑꯣ ꯑꯃ ꯊꯥꯒꯠꯂꯦꯅ ꯍꯥꯏ꯫ ꯑꯩꯗꯤ ꯈꯪꯁꯨ ꯈꯪꯗ꯭ꯔꯤ, ꯃꯤꯅ ꯁꯨꯝ ꯍꯥꯏꯔꯛꯄꯅꯤꯀꯣ꯫ ꯑꯗꯣ ꯑꯗꯨꯒꯨꯝꯕꯗꯨꯁꯨ ꯇꯧꯍꯟꯖꯅꯤꯡꯗꯦ꯫ ꯑꯗꯒꯤꯗꯤ ꯑꯩꯈꯣꯏꯒꯤ ꯇꯥ ꯃꯅꯥꯎꯕꯤꯒꯤ ꯏꯌꯥꯝꯕ ꯀꯣ, ꯑꯌꯥꯔꯕꯤ꯫ ꯃꯥꯅꯁꯨ ꯚꯤꯗꯤꯑꯣ ꯊꯥꯒꯠꯄ ꯑꯗꯨꯒꯨꯝꯕꯗꯣ ꯇꯧꯍꯟꯅꯤꯡꯗꯦ꯫ ꯑꯗꯨꯗꯨꯝꯗꯤ ꯑꯩꯈꯣꯏꯒꯤ ꯏꯌꯥꯝꯕꯁꯤꯅ ꯄꯥꯝꯖꯗꯦ꯫ ꯑꯗꯨ ꯄꯥꯝꯗꯦ꯫ ꯑꯗꯨꯒ ꯑꯩꯅ ꯀꯂꯥꯁꯦ ꯃꯨꯠꯈꯤꯒꯗ꯭ꯔꯥ ꯍꯥꯏꯕꯒꯤ ꯑꯩꯈꯣꯏꯅ ꯇꯧꯔꯤꯁꯤꯗꯤ ꯉꯥꯏꯍꯥꯛꯇꯪꯒꯤ ꯅꯣꯛꯅꯤꯡꯅꯕ, ꯃꯌꯥꯝꯒꯤ ꯅꯣꯛꯅꯤꯡꯅꯕ ꯁꯨꯝ ꯅꯝꯕꯁꯤꯗ ꯄꯥꯝ ꯈꯜꯂꯦ꯫ ꯑꯩꯈꯣꯏ ꯃꯤꯒꯤ ꯌꯨꯝꯂꯩ ꯀꯩꯔꯩ ꯑꯃ ꯑꯃ ꯇꯧꯔꯒ ꯆꯪꯁꯤꯜꯂꯒ ꯍꯦꯛꯇ ꯅꯝꯕ ꯑꯗꯨꯒꯨꯝꯕꯗꯨꯃꯗꯤ ꯍꯦꯛ ꯇꯥ ꯃꯅꯥꯎꯕꯤ ꯍꯦꯛ ꯏꯌꯥꯝꯕꯅ ꯌꯥꯅꯤꯡꯗꯦ, ꯌꯥꯗꯦ꯫ ꯌꯥꯅꯤꯡꯗꯦ, ꯌꯥꯅꯤꯡꯗꯦ꯫ ꯇꯥ ꯃꯅꯥꯎꯕꯤ ꯑꯗꯨꯝ ꯍꯥꯏꯕꯤꯌꯨ ꯑꯗꯨꯝ꯫ ꯌꯥꯝ ꯆꯨꯝꯃꯤ꯫ ꯑꯩꯒꯤ ꯏꯌꯥꯝꯕꯁꯤꯅ ꯇꯁꯦꯡꯕꯗꯤ ꯃꯥꯁꯨ ꯄ꯭ꯔꯦꯁꯔ ꯑꯃꯅꯤ꯫ ꯐꯣꯔꯦꯁ ꯗꯤꯄꯥꯔꯠꯃꯦꯟꯒꯤ ꯄꯣꯁ ꯑꯣꯐ ꯁꯥꯔꯚꯤꯁ ꯇꯧꯔꯤꯕ IRBꯅꯦꯕꯀꯣ꯫ IRB, MR? IRB꯫ ꯑꯗ ꯅꯣꯏ ꯅꯅꯥꯎꯄꯥ ꯅꯠꯇ꯭ꯔꯥ ꯑꯗꯨ ꯇꯧꯔꯦ꯫ ꯑꯁ, ꯑꯩꯈꯣꯏ ꯏꯅꯥꯎꯄꯥꯁꯤꯗꯤ ꯀꯂꯥꯗ ꯌꯥꯝ ꯉꯥꯎꯖꯕꯅꯦ꯫ ꯑꯗꯒꯤꯗꯤ ꯑꯩꯈꯣꯏꯅ ꯚꯤꯗꯤꯑꯣ ꯄꯪꯅꯝꯗ ꯅꯝꯃꯒ ꯊꯥꯒꯠꯄ, ꯑꯩ ꯚꯤꯗꯤꯑꯣꯕꯨꯗꯤ ꯊꯥꯒꯠꯂꯦ ꯇꯥ ꯃꯅꯥꯎꯕꯤꯒꯤ, ꯑꯩꯗꯤ ꯁꯨꯝ ꯂꯩꯀꯥꯏ ꯂꯩꯃꯤꯟꯅꯔꯕ ꯏꯆꯤꯟ ꯏꯅꯥꯎꯅꯤꯅ, ꯃꯥꯁꯨ ꯅꯣꯡꯉꯥꯜꯂꯛꯄꯒ ꯑꯗꯨꯝ ꯂꯥꯛꯑꯦ ꯑꯩ ꯅꯥꯛꯇ, ꯆꯨꯝꯃꯤꯀꯣ? Yes, yes. ꯑꯗꯩꯗꯤ ꯊꯛꯃꯤꯟꯅꯕ ꯆꯥꯃꯤꯟꯅꯕ ꯑꯗꯨꯝ ꯃꯤꯑꯣꯏꯕ ꯑꯁꯤ ꯑꯗꯨꯝ ꯇꯧꯏ, ꯇꯧꯗꯕ ꯅꯠꯇꯦ꯫ ꯍꯦꯛꯇ ꯅꯣꯡꯉꯥꯟꯕꯗꯩ ꯅꯨꯃꯤꯠ ꯇꯥꯕ ꯍꯦꯛꯇ ꯚꯤꯗꯤꯑꯣ ꯅꯝꯃ ꯑꯗꯨ ꯇꯧ, ꯑꯩꯈꯣꯏꯁꯤꯗꯤ ꯃꯥꯒꯤ ꯇꯦꯂꯦꯟꯗꯣ ꯃꯤ ꯃꯃꯥꯡꯗ ꯎꯠꯅꯤꯡꯕ, ꯍꯦꯛ ꯗꯥꯏꯂꯣꯛ ꯐꯖꯕꯗꯨꯗꯤ ꯃꯤꯉꯣꯟꯗ ꯑꯩꯅ ꯅꯣꯛꯅꯤꯡꯕꯁꯦ ꯃꯌꯥꯝꯗꯁꯨ ꯅꯣꯛꯍꯟꯅꯤꯡꯉꯤꯗꯅ꯫ ꯑꯗꯨꯏ ꯈꯜꯂꯒ ꯁꯨꯝ ꯇꯧꯖꯈꯤꯕꯅꯦ꯫ ꯑꯗꯨꯒ ꯈꯔ ꯑꯃꯅ ꯍꯦꯛꯇ ꯑꯩꯈꯣꯏꯒꯤ ꯀꯩꯅꯣ ꯇꯥꯟꯕ, ꯄꯩꯁꯥ ꯇꯥꯟꯕꯒꯤ, ꯑꯗꯒꯤ ꯚ꯭ꯌꯨ ꯇꯥꯟꯕ, ꯑꯗꯨ ꯇꯥꯟꯕꯅ ꯈꯟꯕ, ꯑꯗꯒꯤꯗꯤ ꯚꯤꯗꯤꯑꯣꯗꯃꯛ ꯊꯥꯒꯠꯂꯦ, ꯑꯗꯨ ꯇꯧꯏ, ꯃꯥꯒꯤ ꯀꯔꯤ ꯀꯔꯤ ꯃꯇꯦꯡ ꯄꯥꯡꯗꯕ ꯈꯣꯠꯇꯕ ꯀꯥꯏꯅ ꯑꯗꯨꯒꯨꯝꯕꯗꯨꯗꯤ ꯈꯪꯗꯕ ꯃꯤꯅꯗꯤ ꯍꯪꯕꯤꯔꯛꯑꯅꯣ, ꯀꯃꯦꯟꯗꯁꯨ ꯇꯧꯕꯤꯔꯛꯑꯅꯣ꯫ Yes, yes. ꯑꯗꯣ ꯑꯩꯈꯣꯏ ꯇꯥ ꯃꯅꯥꯎꯕꯤꯁꯦ ꯀꯨꯏꯔꯕꯅꯦ ꯑꯩ ꯚꯤꯗꯤꯑꯣ ꯊꯥꯒꯠꯇꯕ꯫ ꯃꯥꯁꯦ ꯑꯥꯗ ꯎꯔꯤꯄꯣꯛꯇ ꯂꯩꯕꯅꯦ꯫ ꯎꯔꯤꯄꯣꯛꯇꯅꯤꯀꯣ ꯅꯪ ꯂꯩꯗꯣ? ꯑꯍꯣ, ꯂꯥꯡꯒꯣꯜꯅꯦ꯫ ꯑꯣ, ꯂꯥꯡꯒꯣꯜꯗ ꯂꯩꯔꯦ ꯍꯧꯖꯤꯛ꯫ ꯌꯦꯟ ꯀꯛꯄꯒꯤ ꯂꯩꯕꯅꯦ꯫ ꯑꯗ ꯑꯩ ꯅꯍꯥꯟ, ꯑꯩꯁꯨ ꯃꯥꯅ ꯑꯗꯨꯝ ꯃꯁꯤꯗ ꯍꯥꯏꯖꯅꯤꯡꯕ ꯑꯃꯈꯛ ꯂꯩ꯫ ꯑꯩꯈꯣꯏ ꯏꯅꯥꯎꯅꯁꯨ ꯍꯥꯏꯕꯤꯔꯤꯀꯣ꯫ ꯑꯩꯒꯤ ꯃꯣꯠꯁꯛ ꯑꯃꯈꯛꯇ ꯑꯩ ꯄꯤꯖꯒꯦꯕꯀꯣ꯫ ꯃꯤꯑꯣꯏꯕ ꯑꯃꯒꯤ ꯄꯦꯜꯍꯟꯕ ꯉꯝꯕ, ꯑꯗꯨꯒ ꯅꯣꯛꯍꯟꯕ ꯉꯝꯕ ꯍꯥꯏꯕꯁꯦ ꯊꯃꯣꯏꯕꯨ ꯁꯨꯝꯕꯅꯦ ꯍꯥꯏꯖꯅꯤꯡꯉꯤ꯫ ꯃꯤꯑꯣꯏꯕꯅ ꯅꯨꯃꯤꯠ ꯈꯨꯗꯤꯡꯒꯤ ꯁꯨꯝ ꯀꯞꯇꯨꯅ ꯂꯩ ꯇꯥꯔꯒꯗꯤ ꯃꯤꯑꯣꯏꯕꯒꯤ ꯄꯨꯟꯁꯤ ꯀꯃꯥꯏꯅ ꯍꯤꯡꯒꯅꯤ? ꯃꯥꯅꯦ, ꯃꯥꯅꯦ꯫ ꯑꯗ ꯅꯣꯛꯄ ꯉꯝꯅꯕꯒꯤꯗꯃꯛꯇ ꯑꯩꯈꯣꯏꯅ, ꯍꯥꯏꯕꯗꯤ, ꯑꯩꯈꯣꯏ ꯇꯦꯂꯦꯟ ꯈꯔ ꯆꯪꯉꯦꯕꯀꯣ, ꯃꯣꯗꯔꯅꯥꯏꯖ ꯈꯔ ꯆꯪꯉꯤ꯫ ꯑꯗꯨꯒ feel is the love, love is the feel, and the minded is the knowledge. Confirmation is the activities aims to light the shining grounded to me. ꯌꯥꯔꯦ, ꯑꯗꯨꯒꯨꯝꯕꯗꯨꯗꯤ ꯇꯣꯛꯑꯣ, ꯋꯥꯔꯤ ꯁꯦꯡꯅ ꯑꯗꯨꯝ ꯁꯥꯟꯅꯁꯦ꯫ ꯍꯣꯏ꯫ ꯑꯩ ꯀꯩꯒꯨꯝꯕ ꯑꯝꯇꯪꯗꯤ ꯁꯦꯡꯗꯣꯛꯆꯒꯦ ꯃꯌꯥꯝꯗ꯫ ꯑꯩꯅ ꯗꯥꯏꯂꯣꯛ ꯑꯃ, ꯍꯤꯗꯥꯛ ꯒꯤꯂꯥꯁ ꯑꯃ, ꯏꯁꯩ ꯑꯃ, ꯍꯤꯗꯥꯛ ꯒꯤꯂꯥꯁ ꯑꯃ, ꯑꯗꯨ ꯅꯠꯇ꯭ꯔꯒꯗꯤ ꯑꯩꯒꯤ ꯅꯣꯂꯦꯖ ꯀꯟꯐꯥꯔꯝ ꯇꯧꯗ꯭ꯔꯦꯕ꯫ ꯍꯥꯏꯕꯒꯤ ꯃꯔꯝꯗꯤ ꯀꯩꯒꯤꯅꯣ? ꯁꯛꯂꯤꯕ ꯂꯥꯡꯃꯩ ꯑꯊꯥꯞꯄ ꯆꯤꯡꯗ ꯁꯥꯔꯦ ꯒꯥ ꯔꯦ ꯒ ꯃꯥꯒꯁꯦ ꯁꯨꯔ ꯇꯥꯅꯕ ꯍꯣꯠꯅꯕꯗ ꯍꯤꯗꯥꯛ ꯒꯤꯂꯥꯁ ꯑꯃ ꯆꯪꯉꯦ꯫ ꯏꯁꯦꯡ ꯁꯦꯡꯅ ꯍꯥꯏꯖꯕꯅꯦꯕ꯫ ꯌꯥꯝ ꯁꯦꯡꯅ ꯍꯥꯏꯖꯔꯕꯅꯦ꯫ ꯑꯗꯣ ꯑꯥꯗꯗꯤ ꯍꯤꯗꯥꯛꯇꯤ ꯀꯃꯥꯏꯅ ꯇꯧꯋꯤ? ꯊꯛꯄ꯭ꯔꯣ, ꯀꯃꯥꯏꯅ ꯇꯧꯋꯤ? ꯑꯥꯗꯗꯤ ꯄꯤꯊꯛꯑꯝꯗꯧ ꯃꯥꯟꯗ꯭ꯔꯦꯗ꯫ ꯑꯗꯣ ꯉꯁꯤꯗꯤ ꯈꯪꯅ ꯆꯥꯟꯅꯕ ꯏꯃꯥꯟꯅꯕꯁꯤꯡꯁꯤꯅꯗꯤ ꯃꯌꯥꯝ ꯄꯨꯁꯜꯂꯛꯑꯦꯕꯀꯣ꯫ ꯑꯗ ꯑꯩꯅ ꯑꯁ, ꯑꯣꯚꯔ 20 ꯌꯔꯁ ꯐꯥꯔꯦ ꯑꯩ ꯄꯥꯏꯈꯤꯗꯕ꯫ ꯑꯩꯒꯤ locality is the all the people is services and they help to me ꯍꯥꯏꯅ ꯍꯥꯏꯔꯦ꯫ ꯑꯩ ꯌꯦꯟ ꯀꯛꯆꯔꯤꯁꯤꯅꯤ, ꯗꯨꯀꯥꯟ ꯐꯝꯖꯔꯤꯁꯤꯅꯤ, ꯑꯩ ꯍꯅꯨꯕꯤ ꯐꯥꯎꯕ ꯑꯗꯨꯝ ꯌꯦꯟ ꯂꯩꯕ ꯂꯥꯛꯄꯤꯕ ꯌꯥꯒꯅꯤ꯫ ꯁꯤ ꯑꯩ ꯂꯥꯡꯒꯣꯜꯗ? ꯍꯣꯏ꯫ ꯅꯪ ꯀꯩꯗꯧꯉꯩ ꯆꯠꯇꯣꯏꯅꯣ? ꯑꯩꯁꯦ, ꯑꯩ ꯍꯥꯔ ꯆꯥꯏꯕ ꯂꯥꯛꯄꯅꯤ ꯌꯨꯝꯒꯤ ꯑꯣꯏꯅ꯫ ꯑꯗꯣ ꯍꯥꯔꯗꯤ ꯆꯥꯏꯊꯣꯛꯈ꯭ꯔꯦ꯫ ꯑꯗꯨꯒ ꯊꯕꯛ ꯈꯔꯗꯤ ꯂꯩ꯫ ꯍꯅꯨ ꯍꯅꯥꯁꯤꯗ ꯑꯩꯒ ꯂꯣꯏꯅꯔꯝꯕ ꯇꯤꯟꯅꯔꯝꯕ꯫ ꯍꯥꯟꯅꯁꯤꯡꯒꯤ? ꯑꯩꯒꯤꯁꯨ꯫ ꯅꯪꯒꯤꯁꯨ ꯆꯦꯛ ꯂꯧꯁꯜꯂꯝꯃꯅꯤ, ꯑꯩ ꯈꯪꯉꯦ꯫ ꯂꯧꯁꯜꯂꯦꯉꯣ ꯅꯪ꯫ ꯂꯩꯉꯣꯏ ꯂꯣꯏ ꯂꯧꯁꯜꯂꯝꯃꯅꯤ꯫ ꯂꯧꯁꯜꯂꯦ꯫ ꯇꯧꯕꯇꯕꯨ ꯁꯤꯃꯦꯟꯁꯨ ꯍꯟꯗꯛꯇꯤ ꯈꯔ ꯇꯥꯡꯕ꯭ꯔꯥ ꯀꯩꯅꯣ? ꯁꯤꯃꯦꯟꯗꯣ ꯈꯔ ꯌꯦꯡꯉꯒ ꯂꯧ꯫ ꯑꯗꯨꯒ ꯅꯪꯒꯤꯗꯣ ꯑꯃꯨꯛꯇ ꯂꯣꯏꯁꯤꯟꯅꯕ ꯇꯧꯁꯦ꯫ ꯂꯣꯏꯁꯤꯟꯗꯣꯏꯅꯦ ꯄꯩꯁꯥꯗꯣ꯫ ꯍꯥꯏꯗꯤ ꯄꯩꯁꯥꯗꯨꯗꯤ ꯅꯪ ꯇꯥꯇꯣ ꯂꯩꯔꯤ ꯀꯩꯗꯧꯔꯒꯦ? ꯑꯗꯣ ꯉꯥꯏꯈꯣ꯫ ꯕꯟꯅ ꯁꯣꯝ ꯊꯥꯕ ꯑꯃ ꯌꯥꯕ꯭ꯔꯥ? ꯁꯤ ꯑꯩꯅ ꯁꯤꯗꯪ, ꯁꯤ ꯈꯥꯛꯑꯣꯅ ꯈꯥꯛꯑꯝꯗ꯭ꯔꯦ, ꯀꯃꯥꯏꯅ ꯇꯧꯔꯤꯅꯣ? ꯁꯝꯗꯨꯗꯤ ꯁꯣꯡꯉꯦ ꯍꯥꯏ, ꯉꯁꯤ ꯀꯛꯑꯁꯦ꯫ ꯉꯁꯤ ꯀꯛꯑꯁꯦ꯫ ꯑꯗꯨꯒꯤ ꯄꯩꯁꯥꯗꯨ ꯉꯁꯤ ꯆꯪꯉꯛꯁꯦ꯫ ꯅꯪ ꯄꯨꯊꯣꯛ ꯇꯥꯔꯦ꯫ ꯄꯨꯊꯣꯛꯇꯗꯤ ꯀꯩꯅꯣ꯫ ꯑꯗꯨꯅ ꯀꯩꯅꯣ, ꯀꯔꯝ ꯀꯥꯟꯗ ꯍꯜꯂꯛꯏꯅꯣꯕ? ꯅꯍꯥꯟ ꯂꯥꯛꯄꯅꯦ, ꯑꯗꯣ ꯅꯥꯎꯆꯥꯗ ꯆꯪꯉꯨꯕ꯭ꯔꯥꯅ ꯍꯪꯉꯦꯕ ꯑꯩ ꯅꯨꯡꯁꯤꯕꯅ꯫ ꯑꯗꯨ ꯆꯪꯉꯛꯇ꯭ꯔꯦ ꯑꯩꯉꯣꯟꯗ ꯅꯍꯥꯟꯗꯩ ꯂꯥꯛꯑꯒ꯫ ꯉꯥꯏꯈꯣꯕ, ꯑꯩ ꯍꯥꯏꯔꯛꯀꯦꯕ꯫ ꯅꯪꯗꯤ ꯏꯔꯦꯡꯕꯗ ꯆꯠꯄ꯭ꯔꯣ? ꯆꯠꯇꯦ ꯏꯔꯦꯡꯕꯗꯗꯤ꯫ ꯏꯔꯦꯡꯕ ꯆꯠꯈꯤ ꯍꯥꯏꯅꯦ꯫ ꯂꯥꯛꯄꯨ ꯂꯥꯛꯑꯝꯕ꯭ꯔꯕ ꯅꯪꯕꯨ ꯑꯩꯈꯣꯏꯗ? ꯂꯥꯛꯑꯝꯃꯦꯕ꯫ ꯍꯥꯏꯔꯛꯇꯦꯗ ꯑꯩꯈꯣꯏ ꯌꯨꯝꯗꯩ ꯃꯤꯅ꯫ ꯑꯗꯣ ꯍꯟꯗꯛꯀꯤ ꯅꯪ ꯊꯤ ꯐꯥꯏꯗꯕ꯭ꯔꯣ? ꯐꯥꯏꯗꯕ ꯅꯠꯇꯦ, ꯅꯥꯕꯨꯗꯤ ꯅꯥꯏ꯫ ꯆꯥꯕꯗꯒꯤ? ꯑꯁ, ꯀꯥꯏꯗꯩꯅꯣ, ꯑꯗꯨꯒꯨꯝꯕꯗꯣ ꯆꯥꯗꯦ꯫ ꯊꯤ ꯐꯥꯏꯗꯦ ꯍꯥꯏꯌꯦ꯫ ꯊꯤ ꯐꯥꯏꯗꯕ ꯅꯠꯇꯦ, ꯅꯥꯏ ꯍꯥꯏꯕ, BP ꯋꯥꯡꯈꯠꯄ꯫ ꯏꯃꯥꯅ ꯍꯥꯏꯔꯛꯑꯦꯕ꯫ ꯑꯩꯈꯣꯏ ꯃꯥꯅ? ꯑꯣ, ꯅꯪ ꯂꯥꯛꯇꯤ ꯂꯥꯛꯑꯝꯕ꯭ꯔꯕ? ꯂꯥꯛꯑꯝꯃꯦ꯫ ꯂꯥꯛꯑꯝꯃꯦ, ꯃꯥ ꯉꯁꯥꯏ ꯑꯩꯉꯣꯟꯗ ꯍꯥꯏꯗꯨꯗꯤ, ꯂꯥꯛꯑꯝꯃꯦ, ꯅꯪ ꯂꯩꯍꯧꯗꯦ꯫ ꯑꯁ, ꯑꯩꯅ ꯁꯣꯏꯔꯦ, ꯑꯩ ꯁꯣꯏꯔꯦ ꯑꯗꯨꯗꯤ꯫ ꯆꯠꯈꯤꯑꯅ꯫ ꯆꯨꯝꯃꯦ, ꯆꯨꯝꯃꯦ, ꯑꯩ ꯆꯠꯂꯦ, ꯆꯠꯂꯦ꯫ ꯁꯤ ꯌꯧꯔꯛꯄꯒ ꯑꯩꯅ ꯌꯨꯝ ꯍꯦꯛ ꯂꯥꯛꯑꯕ꯫ ꯃꯥ ꯂꯩ ꯈꯪꯗꯦ, ꯑꯩꯈꯣꯏ ꯀꯝꯄꯜꯁꯔꯤ ꯑꯗꯨꯝ ꯂꯥꯛꯀꯅꯦꯕ꯫ ꯑꯣ, ꯑꯩꯅ ꯈꯜꯂꯤꯅ, ꯑꯩ ꯂꯩꯇꯦ, ꯑꯩ ꯉꯔꯥꯡ ꯂꯩꯇꯦ, ꯅꯍꯥꯟ ꯅꯪꯕꯨꯗꯤ ꯂꯩꯇꯦ꯫ ꯁꯨꯡꯅꯨꯡ ꯅꯨꯡꯁꯤꯗꯦꯕ꯫ ꯀꯔꯤ? ꯑꯩ ꯅꯨꯡꯁꯤꯔꯤꯗꯤ ꯏꯃꯥꯅꯦꯕ꯫ ꯏꯁ, ꯏꯃꯥ, ꯀꯩꯗꯧꯗꯧ ꯂꯩꯒꯦꯅ ꯑꯩ ꯍꯪꯕ ꯑꯣꯏꯔꯒꯁꯨ ꯂꯥꯛꯀꯅꯦꯕ꯫ ꯃꯥꯁꯨ ꯈꯟꯗꯕꯅꯦ ꯅꯪ꯫ ꯍꯥ? ꯑꯝꯇ ꯍꯥꯏꯖꯤꯜꯂꯣ, ꯃꯥꯁꯨ ꯈꯟꯗꯕꯅꯦꯕ꯫ ꯏꯃꯥꯅꯗꯤ ꯃꯥꯁꯤ ꯌꯥꯝ ꯅꯨꯡꯁꯤꯕ꯫ ꯃꯥꯅꯗꯤ ꯅꯨꯡꯁꯤꯗꯕꯅꯦꯕ꯫ ꯃꯥꯅꯗꯤ ꯏꯃꯥꯁꯤ ꯅꯨꯡꯁꯤꯗꯦ꯫ ꯑꯣꯏꯔꯦ, ꯑꯩꯅ ꯈꯜꯂꯤꯅ, ꯅꯪ ꯅꯍꯥꯟ ꯂꯥꯛꯑꯦ ꯍꯥꯏꯔꯒ ꯑꯩ ꯅꯥꯛꯇ ꯂꯥꯛꯇ꯭ꯔꯤꯁꯦ ꯀꯔꯤꯒꯤꯅꯣ ꯁꯤꯅꯦꯕ ꯑꯩꯅ ꯈꯟꯅꯤꯡꯉꯤꯁꯦ꯫ ꯂꯥꯛꯑꯦ, ꯑꯗꯩ ꯄꯨꯈ꯭ꯔꯤꯁꯨ ꯀꯩꯅꯣ, ꯉꯥ ꯁꯝꯆꯦꯠ ꯀꯥꯏꯗꯨ ꯄꯨꯔꯨ ꯏꯁ, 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 ꯆꯥꯔꯗ꯭ꯔꯥ? ꯆꯥꯔꯦ, ꯆꯥꯔꯦ꯫ ꯂꯥꯝꯃꯦ, ꯂꯥꯝꯃꯦ ꯑꯗꯨꯗꯤ꯫ ꯅꯥꯄꯤ ꯑꯃꯅꯤ ꯊꯥꯗꯔꯒ ꯌꯦꯡꯉꯝꯃꯦꯕꯀꯣ꯫ ꯄꯨꯗ꯭ꯔꯨꯛ ꯄꯨꯗ꯭ꯔꯨꯛ ꯀꯥꯈꯠꯂꯦꯕ꯫ ꯑꯣ, ꯐꯖꯔꯦꯍꯦ ꯁꯤꯗꯤ꯫ ꯉꯥꯗꯣ ꯐꯖꯔꯝꯃꯅꯤ꯫ ꯑꯩꯈꯣꯏꯅ ꯚꯤꯗꯤꯑꯣ ꯅꯝꯐꯝ ꯖꯒꯥꯗꯣ ꯐꯖꯍꯧꯔꯕꯅꯦ꯫ ꯉꯥꯗꯣ ꯉꯔꯥꯡ ꯈꯔ ꯅꯥꯟꯊꯣꯛꯑꯦ꯫ ꯑꯗꯨꯝ ꯁꯨꯃꯥꯏꯅ ꯍꯥꯏꯔꯛꯏꯅꯦ꯫ ꯀꯔꯤ? ꯈꯥꯉꯕꯣꯛꯀꯤꯗ ꯅꯝꯃꯨꯕꯗꯣ, ꯂꯥꯏꯔꯦꯝꯕꯤ ꯑꯃ ꯂꯩꯕꯗꯣ, ꯑꯗꯨꯒꯤ ꯐꯤꯜꯒꯤꯗ ꯑꯩꯈꯣꯏ ꯏꯁꯥ ꯏꯊꯩꯅ ꯀꯩꯅꯣꯒ ꯇꯔꯕꯨꯖꯒ ꯊꯨꯒꯥꯏꯕꯒꯤ ꯃꯇꯥꯡꯗꯣ, ꯑꯗꯨꯒꯤꯗꯣ ꯀꯅꯥꯅ ꯀꯃꯥꯏꯅ ꯇꯧꯔꯒ ꯅꯝꯕꯅꯣ ꯀꯥꯏꯅ ꯍꯪꯉꯦ꯫ ꯑꯩꯅ, "ꯑꯁ, ꯑꯩꯈꯣꯏ ꯏꯅꯥꯎꯄꯥ ꯑꯃ ꯂꯩꯌꯦ, ꯑꯗꯣ ꯃꯥꯁꯦ ꯀꯂꯥꯗ ꯌꯥꯝ ꯉꯥꯎꯖꯕ, ꯃꯥ ꯂꯨꯞꯆꯕ ꯑꯃꯅꯤ꯫ ꯃꯥꯒꯤ ꯊ꯭ꯔꯨꯗ ꯅꯝꯕꯅꯦꯅ" ꯑꯩꯅ ꯍꯥꯏꯌꯦꯕ꯫ "ꯃꯃꯤꯡ ꯀꯔꯤ ꯀꯧꯒꯦ?" "ꯅꯥꯎꯆꯥ ꯀꯧꯋꯦꯅ" ꯍꯥꯏꯌꯦꯕ꯫ "ꯑꯁ, ꯅꯥꯎꯆꯥꯁꯦ ꯈꯪꯒꯨꯝ ꯂꯥꯛꯀꯨꯝ ꯇꯧꯋꯦꯅ" ꯑꯗꯨꯃꯥꯏꯅ, "ꯑꯦ, ꯈꯪꯗ꯭ꯔꯗꯤ ꯀꯩꯅꯣꯅꯦꯍꯦ, ꯃꯤ ꯐꯦꯁꯕꯨꯛꯇ ꯑꯗꯒꯤ ꯑꯃꯗ ꯂꯣꯏꯅ ꯆꯂꯥꯏꯗꯨꯅ ꯂꯩꯔꯕ, ꯐꯔꯁꯨ ꯐꯠꯇ꯭ꯔꯁꯨ ꯑꯩ ꯏꯅꯥꯎꯄꯥꯗꯨ ꯄꯟꯖꯥꯕꯤꯅꯦꯅ ꯗꯨꯀꯥꯟ ꯆꯥꯎꯅ ꯐꯝꯃꯤꯅꯦꯅ"꯫ ꯑꯣ, ꯄꯟꯖꯥꯕꯤꯅ ꯍꯥꯏꯖꯤꯜꯂꯝꯃꯤꯔꯣ ꯅꯪꯅ ꯑꯩꯁꯦ? ꯑꯗ "ꯀꯩ ꯀꯩ ꯗꯨꯀꯥꯟꯅꯣ ꯐꯝꯕꯤꯔꯤꯁꯦ?" "ꯑꯁ, ꯅꯨꯄꯤꯒꯤ ꯐꯅꯦꯛꯇꯒꯤ ꯀꯩꯗꯒꯤ"꯫ ꯑꯣ, ꯄꯪꯍꯥꯏ ꯍꯥꯏꯖꯤꯜꯂꯝꯃꯦꯕ꯫ ꯑꯗꯨꯒ ꯍꯅꯨꯕꯤꯒꯤ ꯁꯥꯔꯤꯗꯒꯤ ꯀꯔꯤꯗꯒꯤ ꯑꯣꯟ ꯗꯦꯇꯦꯟ ꯃꯉꯣꯟꯗ ꯐꯪꯗꯕ ꯑꯃꯐꯥꯎ ꯂꯩꯇꯦ꯫ ꯇꯧꯕꯇꯕꯨ ꯄꯟꯕ ꯑꯃꯗꯤ ꯅꯨꯡꯉꯥꯏꯇ꯭ꯔꯦꯅ ꯍꯥꯏꯕ ꯋꯥꯅꯤ꯫ ꯇꯞꯅ ꯍꯥꯏꯔꯨꯔ ꯍꯥꯏ ꯀꯥꯟꯗ, "ꯀꯩꯅꯣ ꯍꯥꯏꯕꯤꯔꯣꯏ, ꯁꯁꯄꯦꯟꯗꯔ ꯐꯥꯎ ꯌꯣꯜꯂꯤꯕꯅꯦꯅ" ꯍꯥꯏꯔꯝꯕꯅꯦ꯫ ꯑꯩ ꯁꯥꯊꯤꯕꯁꯦ꯫ ꯑꯁ, ꯑꯗꯨꯗꯤ ꯍꯦꯟꯃꯟꯗ꯭ꯔꯦ꯫ ꯍꯦ! 50 ꯄꯤꯕꯗꯨꯅ ꯆꯍꯤ ꯑꯃ ꯆꯠꯀꯗꯣꯔꯤꯕꯅꯦꯅ ꯍꯥꯏꯔꯝꯕꯅꯦ꯫ ꯌꯥꯔꯦ, ꯌꯥꯔꯦ, ꯑꯩꯈꯣꯏ ꯑꯗꯨꯒꯨꯝꯕ ꯀꯥꯔꯟ ꯗꯨꯀꯥꯟꯗ ꯑꯃꯨꯛꯇꯪ ꯂꯥꯛꯆꯕ ꯇꯥꯔꯦ꯫ ꯅꯍꯥꯟꯗꯤ ꯀꯩꯗꯧꯔꯤꯒꯦ ꯅꯣꯏꯕꯨ? ꯑꯩꯈꯣꯏ ISTVꯗ ꯀꯩꯗꯒꯤ ꯊꯥꯒꯠꯇꯅ ꯇꯧꯔꯤꯗꯨꯕꯨ? ꯅꯣꯏ ꯂꯥꯡꯃꯟꯗꯦ ꯍꯥꯏꯔꯤꯅꯤꯅꯦ ꯍꯥꯏꯕ꯫ ꯑꯗꯣ ꯇꯧꯕꯇꯕꯨ ꯑꯩ ꯍꯪꯆꯤꯠ ꯆꯠꯀꯦꯅ ꯈꯜꯂꯦꯕꯀꯣ꯫ ꯑꯩꯅ ꯄꯥꯝꯖꯕꯗꯤ ꯑꯇꯩ ꯅꯠꯇꯦ, ꯒꯥꯔꯤ ꯃꯆꯥꯁꯦ ꯐꯣꯜꯗꯤꯡ ꯇꯧꯔꯒꯅꯦ, 10ꯃꯨꯛꯇꯪ ꯑꯩꯒꯤ ꯗꯨꯀꯥꯟ ꯗꯥꯛ ꯈꯤꯟꯖꯤꯜꯂꯣꯕ꯫ ꯑꯣ꯫ ꯍꯥꯏꯕꯗꯤ ꯑꯩꯒꯤ ꯂꯩꯗꯅꯀꯣ, ꯁꯤꯗ ꯍꯣꯁꯄꯤꯇꯥꯜꯁꯦ ꯏꯁꯤꯡꯁꯦ ꯁꯤ ꯌꯧꯔꯦꯕ꯫ ꯒꯥꯔꯤ ꯑꯆꯧꯕ ꯅꯠꯇꯅ ꯃꯆꯥ ꯑꯃꯨꯛ ꯆꯠꯄ ꯌꯥꯗ꯭ꯔꯦ꯫ ꯑꯗꯨꯗꯤ ꯅꯪ ꯍꯌꯦꯡ ꯍꯪꯆꯤꯠ ꯆꯠꯂꯒ ꯀꯃꯥꯏꯅ ꯂꯩꯔꯨꯗꯣꯏꯕ? ꯑꯗꯥꯏꯗꯗꯤ ꯏꯁꯤꯡ ꯊꯨꯝꯃꯗꯤ? ꯅꯠꯇꯦ, ꯑꯩꯈꯣꯏꯒꯤ ꯗꯨꯀꯥꯟꯗꯨꯗꯤ ꯏꯁꯤꯡ ꯊꯨꯝꯕ ꯗꯨꯀꯥꯟ ꯅꯠꯇꯦ꯫ ꯑꯗꯨ ꯃꯤ ꯂꯥꯛꯄ ꯌꯥꯗ꯭ꯔꯗꯤ ꯄꯣꯠ ꯂꯩꯕ? ꯑꯗꯨꯗꯤ ꯒꯥꯔꯤ ꯑꯆꯧꯕꯗꯤ ꯆꯠꯄ ꯌꯥꯏ ꯍꯥꯏꯕ ꯋꯥꯅꯤ, ꯑꯗꯣ ꯎꯔꯤꯄꯣꯛꯂꯣꯝꯗ ꯐꯥꯎꯖꯤꯜꯂꯗꯤ ꯂꯣꯏꯅ ꯐꯥꯎꯕ ꯌꯥꯏꯑꯕ꯫ ꯑꯗꯨꯒ ꯂꯥꯡꯒꯣꯜꯂꯣꯝꯗ ꯂꯥꯛꯇꯥꯔꯒꯗꯤ ꯒꯥꯔꯤ ꯃꯆꯥꯗꯤ ꯆꯠꯄ ꯌꯥꯗꯦ ꯍꯥꯏꯕꯅꯤ, ꯏꯁꯤꯡꯗꯣ ꯆꯥꯎꯋꯦꯕ꯫ ꯑꯣ꯫ ꯅꯨꯡꯉꯥꯏ, ꯀꯨꯏꯔꯦ ꯁꯨꯃꯥꯏꯅ ꯋꯥꯔꯤ ꯁꯥꯟꯅꯗꯕ, ꯐꯝꯃꯤꯟꯅꯗꯕ, ꯍꯥ? ꯑꯗꯨꯗꯤ ꯍꯌꯦꯡꯁꯦ, ꯍꯌꯦꯡ ꯑꯩꯈꯣꯏꯅꯤꯒꯤ ꯀꯩꯅꯣ ꯇꯧꯕꯤꯗꯣ ꯇꯧꯔꯁꯦ, ꯆꯥꯕꯤ ꯊꯛꯄꯤꯗꯣ꯫ ꯌꯥꯏ꯫ ꯍꯌꯦꯡ, ꯍꯥ? ꯍꯣꯏ, ꯌꯥꯏ꯫ ꯅꯩꯊꯔꯁꯦ꯫ ꯍꯌꯦꯡꯗꯤ ꯀꯨꯏꯔꯦ ꯎꯗꯕ ꯄꯨꯟꯗꯕ꯫ ꯉꯁꯤꯗꯤ ꯑꯩꯗꯣ ꯊꯕꯛ ꯈꯔ ꯂꯩꯅꯤꯕꯀꯣ꯫ ꯉꯁꯤꯗꯤ ꯀꯨꯏꯔꯦ ꯎꯗꯕ꯫ ꯅꯨꯡꯁꯤꯗ꯭ꯔꯣ? ꯑꯩꯈꯣꯏꯅꯤ ꯑꯗꯨꯝ ꯂꯩꯃꯤꯟꯅꯔꯝꯃꯒ ꯅꯪꯁꯨ ꯁꯤ ꯊꯑꯣꯏ ꯐꯣꯟ ꯇꯧꯔꯛꯑꯦ꯫ ꯀꯅꯥ? ꯇꯁꯦꯡꯕꯗꯤ ꯑꯩꯁꯨ ꯀꯩꯅꯣ, ꯋꯥꯈꯜꯁꯤꯗꯀꯣ ꯅꯨꯡꯉꯥꯏꯇꯕ ꯑꯃꯗꯤ ꯐꯥꯎꯏ꯫ ꯃꯁꯤꯒꯤ ꯅꯨꯡꯉꯥꯏꯇꯕꯒꯤ ꯋꯥꯔꯤꯁꯤ ꯅꯉꯣꯟꯗꯗꯤ ꯇꯝꯅꯤꯡꯗꯕꯅꯤ꯫ ꯍꯣꯏ꯫ ꯑꯩꯅ ꯍꯥꯏꯕꯅꯤ ꯏꯆꯥꯅꯨꯄꯥꯁꯤꯗ, ꯑꯩꯉꯣꯟꯗ ꯐꯣꯟ ꯇꯧꯔꯛꯄꯁꯦ ꯅꯪ ꯑꯣ ꯗꯤꯇꯦꯜ ꯀꯅꯥꯅꯣ ꯀꯔꯤꯅꯣ ꯅꯪ ꯍꯪꯉꯨ, ꯅꯪ ꯈꯪꯖꯜꯂꯨ꯫ ꯑꯗꯨꯒ ꯃꯔꯨ ꯑꯣꯏꯕ ꯏꯝꯄꯣꯔꯇꯦꯟꯗ ꯐꯣꯟ ꯇꯧꯔꯛꯄ ꯑꯣꯏꯇꯥꯔꯒꯗꯤ ꯅꯪꯅ ꯃꯗꯨ ꯀꯟꯐꯥꯔꯝ ꯇꯧꯗ꯭ꯔꯒꯗꯤ, ꯔꯤꯁꯤꯞꯁꯟ ꯇꯧꯗ ꯇꯥꯔꯒꯗꯤ, ꯏ ꯄꯥꯎꯗꯨ ꯈꯪꯅꯗ ꯇꯥꯔꯒꯗꯤ, ꯑꯗꯨꯗꯤ ꯁꯤꯔ ꯐꯥꯎꯕ ꯎꯅꯔꯣꯏꯗ꯭ꯔꯅ ꯍꯥꯏ ꯀꯥꯟꯗ ꯏꯆꯥꯅꯨꯄꯥꯁꯦ ꯇꯨꯛꯊꯩꯌꯦꯕ꯫ ꯃꯃꯥꯏꯁꯤꯁꯨ ꯃꯛꯁꯜꯂꯦꯕ꯫ ꯑꯗꯩ ꯄꯦ ꯑꯦ, ꯉꯥꯡꯕꯤꯔꯨꯅꯨꯗ, ꯑꯉꯥꯡꯗꯁꯨ ꯃꯤ ꯊꯕꯛ ꯆꯤꯟꯕ ꯈꯣꯠꯄ ꯑꯗ ꯑꯁꯤ ꯇꯧꯕ ꯁꯤ ꯂꯩ꯫ ꯃꯥꯁꯦ, ꯑꯩꯅꯅꯦ, ꯑꯩꯈꯣꯏꯒꯤ ꯑꯩ ꯅꯪꯒꯤ ꯐꯨꯔꯤꯠ ꯑꯍꯟꯕ ꯑꯃꯁꯨ ꯂꯩ ꯂꯩꯕꯅꯦ, ꯈꯨꯗꯥꯡ ꯆꯣꯟꯕꯤ ꯑꯃ꯫ ꯑꯩꯅ ꯅꯪ ꯅꯅꯥꯛꯇ ꯂꯥꯛꯀꯥꯟꯗ ꯄꯤꯒꯦꯅ꯫ ꯇꯤ-ꯁꯥꯔꯠ꯫ ꯑꯗ ꯍꯥꯏꯁꯨ ꯍꯥꯏꯕꯅꯦ, ꯅꯍꯥꯟꯈꯩꯒꯤ ꯐꯤꯕꯝꯗꯣ ꯑꯣꯏꯗ꯭ꯔꯦꯕ꯫ ꯑꯩ ꯍꯤꯗꯥꯛꯁꯨ ꯊꯛꯇ꯭ꯔꯦꯕ, ꯀꯌꯥ ꯂꯜꯂꯦꯕ꯫ ꯑꯗꯨꯅꯦ, ꯑꯗꯨ ꯊꯛꯇꯅꯕ ꯍꯣꯠꯅꯖꯦꯕ꯫ ꯑꯗꯨꯒ ꯂꯟꯁꯨ ꯂꯜꯂꯦ꯫ ꯑꯗꯨꯒ ꯅꯪꯒꯤꯗꯣ ꯑꯃꯨꯛꯇ ꯂꯣꯏꯁꯤꯟꯅꯕ ꯇꯧꯁꯦꯕ꯫ ꯇꯧꯁꯤ, ꯇꯧꯁꯤ꯫ ꯅꯪꯒꯤꯗ ꯃꯤ ꯂꯥꯛꯀꯗꯧꯕ ꯃꯌꯥꯝ ꯂꯩꯌꯦꯕ꯫ ꯍꯣꯏꯅꯦ꯫ ꯑꯩꯒꯤꯗꯁꯨ ꯂꯥꯛꯀꯗꯧꯕ ꯃꯌꯥꯝ ꯂꯩ꯫ ꯑꯗꯨꯒ ꯑꯩꯒꯤ ꯁꯦꯟꯇꯔꯁꯦ ꯅꯪꯒꯤ ꯌꯨꯝꯗꯒꯤ ꯍꯦꯟꯅ ꯐꯖꯕ ꯌꯨꯝꯅꯦꯕ꯫ ꯑꯣ꯫ ꯈꯪꯉꯣꯏ, ꯅꯪ ꯈꯪꯉꯣꯏ꯫ ꯍꯣꯏꯅꯦ꯫ ꯁꯨꯃꯥꯏꯅ ꯇꯧꯋꯦꯕ, ꯁꯤꯁꯦ ꯍꯣꯁꯄꯤꯇꯥꯜ ꯂꯩꯔꯦꯀꯣ꯫ ꯁꯤꯁꯦ ꯍꯣꯁꯄꯤꯇꯥꯜꯗꯒꯤ ꯈꯤꯇꯪ ꯆꯠꯂꯒ ꯑꯩꯈꯣꯏ ꯑꯁꯥꯝ ꯔꯥꯏꯐꯜ ꯂꯩꯌꯦꯕꯀꯣ꯫ ꯑꯁꯥꯝ ꯔꯥꯏꯐꯜꯁꯤꯒꯤ ꯃꯊꯛ ꯀꯥꯈꯠꯇꯣꯏꯅꯦꯕ꯫ ꯑꯗꯨꯒ ꯑꯃꯨꯛ ꯀꯝꯃ꯭ꯌꯨꯅꯤꯇꯤ ꯍꯣꯜ ꯂꯩꯗꯣꯏꯅꯦꯕꯀꯣ꯫ ꯀꯝꯃ꯭ꯌꯨꯅꯤꯇꯤ ꯍꯣꯜꯁꯤꯒꯤ ꯃꯅꯥꯛꯇ ꯑꯃꯨꯛ ꯆꯔꯆꯁꯤ ꯂꯩꯗꯣꯏꯅꯦꯕ꯫ ꯑꯗꯨꯒ ꯍꯦꯛ ꯊꯪꯅꯕ ꯌꯨꯝ ꯑꯅꯤꯁꯦ꯫ ꯑꯣ꯫ ꯑꯗꯨꯒꯤ ꯄꯩꯁꯥ ꯂꯣꯏꯅ ꯀ꯭ꯂꯤꯌꯥꯔ ꯑꯣꯏꯈ꯭ꯔꯦꯕ꯫ ꯍꯣꯏ꯫ ꯑꯗꯨꯒ ꯄꯔꯃꯅꯦꯟꯗꯤ ꯑꯣꯏꯕꯗꯤ ꯌꯥꯔꯣꯏ꯫ ꯑꯗꯨꯒ ꯆꯍꯤ 20 ꯑꯃ, 30 ꯑꯃꯗꯤ ꯂꯩꯕ ꯌꯥꯅꯤ꯫ ꯑꯗꯨ ꯂꯣꯏ ꯁꯦꯝꯖꯤꯜꯂꯕꯅꯦ, ꯊꯣꯡ ꯊꯣꯡꯅꯥꯎꯗꯒꯤ ꯀꯔꯤꯗꯒꯤ꯫ ꯑꯥꯗ? ꯕꯤꯜꯗꯤꯡꯅꯤ꯫ ꯅꯣꯏ ꯀꯅꯥ ꯀꯅꯥꯅꯣ ꯂꯩꯔꯤꯅꯣ? ꯀꯩꯅꯣꯒ, ꯑꯩꯈꯣꯏꯒꯤ ꯁꯣꯕꯥꯝꯒꯤ ꯃꯅꯤꯇꯣꯝꯕꯒ ꯑꯩꯒ ꯂꯩꯕ꯫ ꯑꯣ꯫ ꯃꯥꯒ ꯑꯩꯒꯁꯨ ꯌꯨꯝ ꯍꯦꯛ ꯊꯪꯅꯩꯅꯦ ꯑꯩ꯫ ꯑꯣ꯫ ꯑꯗ ꯑꯩꯅ ꯑꯩꯈꯣꯏ ꯃꯥꯒ ꯏꯆꯦꯒꯁꯦ ꯁꯥꯒꯠꯇ꯭ꯔꯣ? ꯐꯨꯔꯤꯠꯇꯣ ꯂꯧꯊꯣꯛꯎꯗꯅ꯫ ꯖꯦꯀꯦꯠꯇꯨꯗꯤ ꯅꯪꯁꯨ ꯉꯁꯥꯏꯗꯒꯤ ꯑꯩꯈꯣꯏ ꯃꯥꯒ ꯏꯆꯦꯒꯁꯦ ꯑꯥꯗ ꯆꯠꯁꯦ ꯍꯥꯏꯕꯅꯦꯕ ꯑꯩꯅ꯫ ꯑꯗꯨ ꯃꯣꯏ ꯌꯥꯗꯦ꯫ ꯌꯥꯗꯦ ꯍꯥꯏꯕꯗꯤ ꯈꯨꯔꯤ ꯅꯥꯄꯣꯝꯗ ꯁꯤꯗ ꯇꯥꯈꯤꯕꯅꯔ ꯈꯪꯗꯦ꯫ ꯍꯣꯏꯅꯦ, ꯑꯥꯗ ꯆꯠꯅꯤꯡ ꯂꯩꯅꯤꯡꯗꯦꯅ꯫ ꯂꯩꯅꯤꯡꯗꯦ ꯍꯥꯏ꯫ ꯑꯗ ꯑꯩꯈꯣꯏ ꯃꯥꯗꯤ, "ꯑꯦ, ꯏꯃꯥꯅ ꯑꯥꯗ ꯅꯨꯡꯉꯥꯏꯅ ꯂꯩꯌꯣꯅ ꯍꯥꯏꯔꯒ ꯆꯠꯄ ꯉꯝꯃꯣꯏ ꯍꯥꯏꯔꯤꯁꯦ, ꯁꯤꯗ ꯁꯨꯝ ꯁꯤꯔꯒꯦ ꯍꯥꯏꯔꯅ" ꯍꯥꯏ ꯀꯥꯟꯗ, "ꯁꯤꯗ ꯑꯣꯏꯔꯁꯨ ꯁꯤꯔꯁꯨ ꯁꯤꯖꯒꯦꯅ" ꯍꯥꯏꯔꯛꯑꯦ꯫ ꯑꯗꯨꯗꯤ ꯑꯩ ꯎꯄꯥꯏ ꯂꯩꯇꯦ꯫ ꯏꯃꯥ ꯅꯨꯡꯁꯤꯔꯁꯨ ꯎꯄꯥꯏ ꯂꯩꯇꯦ꯫ ꯍꯥꯏꯕꯗꯤ ꯑꯩ ꯍꯥꯏꯐꯝ ꯊꯣꯛꯄ ꯍꯥꯏꯔꯦꯗꯅ, ꯏꯃꯥ ꯅꯨꯡꯁꯤꯕꯒꯤ꯫ ꯑꯗꯨꯒ ꯂꯣꯏꯁꯤꯜꯂꯛꯄꯗ ꯑꯃꯒ, ꯚꯤꯗꯤꯑꯣꯁꯦ ꯁꯥꯡꯃꯟꯈ꯭ꯔꯦ꯫ ꯑꯩꯁꯦ ꯉꯁꯥꯏꯗꯒꯤ ꯁꯨꯝ ꯋꯥꯔꯤ ꯂꯩꯕꯅꯤꯅ ꯀꯨꯏ ꯈꯪꯍꯧꯗ꯭ꯔꯦ꯫ ꯑꯗꯨꯒ ꯚꯤꯗꯤꯑꯣ ꯊꯥꯒꯠꯄꯗꯣ, ꯑꯇꯩꯒꯤ ꯗꯥꯏꯂꯣꯛꯇꯨꯗꯤ ꯀꯣꯟꯅ ꯇꯧꯔꯁꯦ, ꯇꯥꯃꯣ꯫ ꯉꯁꯤꯒꯤꯁꯤꯅꯅꯦ, ꯃꯌꯥꯝ ꯚꯤꯗꯤꯑꯣ ꯊꯥꯒꯠꯄꯗꯣ, ꯅꯪꯒꯤ ꯚꯤꯗꯤꯑꯣꯒ ꯊꯥꯒꯠꯄ ꯂꯥꯛꯄꯤꯕ ꯁꯨꯝ ꯂꯩꯗꯅ ꯃꯌꯥꯝ, ꯅꯪꯒꯤ ꯃꯇꯦꯡ ꯄꯥꯡꯕꯤꯔꯝꯕ꯭ꯔꯥꯅ ꯍꯪꯕ, ꯄꯥꯡꯕꯤꯔꯝꯗ꯭ꯔꯦꯕ꯫ ꯇꯁꯦꯡꯅ ꯍꯥꯏꯇꯥꯔꯒꯗꯤ ꯃꯣꯏꯗꯣ ꯃꯣꯏꯒꯤ ꯈꯨꯗꯣꯡꯆꯥꯕ ꯈꯛꯇ ꯊꯤꯕ ꯃꯥꯜꯂꯦ, ꯑꯩꯒꯤ ꯋꯥꯈꯜꯗ꯫ ꯍꯥꯟꯅꯗꯤ ꯑꯩ ꯈꯪꯖꯔꯝꯗꯦꯕꯀꯣ꯫ ꯑꯗ ꯁꯨꯝ, ꯑꯁ, ꯑꯩ ꯏꯟꯇꯔꯇꯦꯟꯃꯦꯟꯅꯤ, ꯏꯟꯇꯔꯇꯦꯟꯃꯦꯟꯅꯦꯅ ꯁꯨꯝ ꯂꯥꯛꯑ ꯂꯥꯛꯑꯒ ꯃꯣꯏꯗꯅ ꯀꯩꯅꯣ, ꯑꯩꯈꯣꯏꯒꯤ ꯐꯦꯁꯤꯂꯤꯇꯤꯁꯦ ꯁꯨꯝ ꯂꯥꯛꯄ꯫ ꯑꯩꯉꯣꯟꯗꯅ ꯄꯦꯔꯨꯛ ꯂꯨꯄꯥ 10 ꯄꯤꯔꯝꯕꯗꯨꯅꯗꯤ ꯌꯥꯔꯣꯏ꯫ ꯁꯣꯝꯗ ꯖꯦꯟꯗ ꯂꯨꯄꯥ 2000-3000 ꯁꯤꯠꯀꯗꯧꯗꯨ ꯍꯨꯟꯗꯣꯛꯑꯒ ꯑꯣ, ꯄꯦꯔꯨꯛ ꯂꯨꯄꯥ 10 ꯄꯤꯔꯝꯃꯦꯕ? ꯃꯥꯒꯤ ꯄꯦꯔꯨꯛ ꯂꯨꯄꯥ 10ꯒꯤꯗꯃꯛꯇ ꯑꯩꯅ ꯐꯤꯂꯝ ꯀꯨꯝꯕ ꯍꯧꯅꯕ꯭ꯔꯣ? ꯑꯦ, ꯉꯥꯡꯉꯨꯅꯨ꯫ ꯑꯗꯨ ꯑꯩꯗꯤ ꯈꯪꯗꯦꯀꯣ, ꯃꯌꯥꯝ, ꯇꯥꯃꯣꯅꯥꯎꯕꯤꯅ ꯍꯥꯏꯁꯦ ꯑꯁꯦꯡꯕ꯭ꯔꯥ ꯑꯋꯣꯏꯕ꯭ꯔꯥꯗꯤ ꯑꯩꯁꯨ ꯈꯪꯗꯦ꯫ ꯑꯗꯣ ꯑꯦꯗꯤꯠ ꯀꯩꯝ ꯇꯧꯔꯣꯏ, ꯗꯥꯏꯔꯦꯛ ꯀꯩꯅꯣꯅꯦ꯫ ꯇꯁꯦꯡꯅ ꯍꯥꯏꯇꯥꯔꯒꯗꯤ ꯏꯁꯄꯤꯁꯦꯂꯤꯁ ꯑꯣꯏꯅ ꯑꯩ ꯗꯥꯏꯔꯦꯛꯇꯔ ꯈꯜꯂꯛꯑꯅꯦꯕ꯫ ꯗꯥꯏꯔꯦꯛꯇꯔꯁꯦ ꯀꯅꯥ ꯈꯟꯗꯣꯏꯕ? ꯗꯦꯁꯄꯤ ꯊꯣꯏꯒꯤ ꯃꯄꯥꯟꯁꯦ ꯏꯗꯤꯇꯔ ꯀꯂꯝꯒꯤ ꯗꯥꯏꯔꯦꯛꯇꯔꯅꯤꯅ꯫ ꯌꯥꯔꯦ, ꯄꯪꯍꯥꯏ ꯍꯥꯏꯖꯟꯒꯅꯨ꯫ ꯑꯗꯨꯒ ꯏꯗꯤꯇꯔ ꯀꯂꯝꯒꯤ ꯀꯩꯁꯨ ꯄꯟꯒꯅꯨ, ꯑꯩ ꯃꯤꯡ꯫ ꯑꯣ, ꯌꯥꯔꯦ, ꯆꯤꯟ ꯊꯤꯔꯛꯀꯅꯨ, ꯆꯤꯟ ꯊꯤꯔꯛꯀꯅꯨ, ꯆꯤꯟ ꯊꯤꯔꯛꯀꯅꯨ ꯍꯥꯏꯕ꯫ ꯍꯣꯏ, ꯆꯤꯟ ꯊꯤꯔꯛꯀꯅꯨ, ꯌꯥꯔꯦ꯫ ꯍꯥꯏꯔꯤꯕ ꯄꯥꯕꯨꯡ ꯑꯁꯤꯒꯤ ꯃꯆꯥ ꯅꯥꯎꯆꯥ ꯍꯥꯏꯔꯤꯁꯦ ꯑꯩꯅ ꯄꯥꯈꯣꯟ ꯁꯤꯕꯗ ꯑꯗꯨꯝ ꯌꯥꯕ ꯑꯉꯥꯡꯅꯦꯕ꯫ ꯑꯁꯤ ꯌꯥꯝ ꯐꯕ ꯑꯉꯥꯡꯁꯤꯗ ꯑꯩꯅ ꯁꯞꯄꯣꯔꯠ ꯇꯧꯗꯅ ꯀꯅꯥꯗ ꯇꯧꯒꯗꯒꯦ? ꯑꯗꯨ ꯅꯨꯄꯤꯗꯤ ꯈꯪꯗ꯭ꯔꯤꯗꯨꯗꯤ꯫ ꯑꯗꯨꯒ ꯃꯥꯗꯤ ꯊꯤꯕꯗꯤ ꯈꯪꯉꯔꯣꯏ꯫ ꯀꯥꯇꯨ ꯀꯥꯔꯟ ꯉꯥꯡꯉꯛꯀꯅꯨꯀꯣ꯫ ꯊꯤꯕꯗꯤ ꯈꯪꯉꯔꯣꯏ꯫ ꯉꯥꯡꯉꯛꯀꯅꯨꯀꯣ꯫ ꯀꯣꯏ ꯂꯥꯡꯉꯣ ꯀꯩꯌꯣ, ꯁꯝꯉꯣ ꯀꯩꯌꯣ, ꯃꯤ ꯀꯤꯅꯔꯦꯕ꯫ ꯑꯗꯨꯗꯤ ꯂꯥꯏꯔꯅ ꯀꯣꯏ ꯀꯛꯊꯠꯂꯤꯕ, ꯁꯝ ꯇꯦꯟꯅ ꯀꯛꯊꯠꯂꯤꯕ ꯑꯩꯐꯥꯎꯗ ꯅꯨꯄꯤꯅ ꯌꯥꯗ꯭ꯔꯀꯥꯟꯁꯤꯗ, ꯑꯁ꯫ ꯑꯗꯨꯕꯨ ꯃꯒꯨꯟ ꯑꯃꯗꯤ ꯂꯩꯕꯅꯦ ꯍꯥꯏꯌꯣ꯫ ꯁꯣꯏꯗꯤ ꯁꯣꯏꯔꯔꯣꯏ꯫ ꯌꯥꯔꯦ, ꯂꯣꯏꯁꯤꯜꯂꯁꯤ꯫ ꯀꯩꯅꯣ ꯇꯧꯁꯦ꯫ ꯚꯤꯗꯤꯑꯣꯁꯦ ꯅꯝꯗꯤ ꯅꯝꯅꯤꯡꯗ꯭ꯔꯕꯅꯦ, ꯑꯗꯣ ꯈꯤꯇꯪꯗꯤ ꯅꯝꯒꯦ꯫ ꯇꯥꯃꯣꯅꯥꯎꯕꯤ ꯂꯥꯛꯄ ꯉꯥꯏꯔꯒꯅ ꯑꯩꯈꯣꯏꯅ ꯁꯨꯝ ꯍꯤꯗꯥꯛ ꯂꯥꯡꯊꯛꯀ ꯄꯤꯊꯛꯑꯒ ꯚꯤꯗꯤꯑꯣꯒ ꯄꯪꯅꯝ ꯅꯝꯕ ꯃꯥꯟꯕꯗꯣ, ꯁꯨꯝ ꯐꯤꯕꯝꯗꯣ ꯃꯌꯥꯝꯅ ꯍꯥꯏꯅꯔꯛꯄꯁꯤꯗ ꯑꯩꯁꯨ, ꯇꯧꯕꯗꯤ ꯇꯥꯃꯅꯥꯎꯕꯤꯁꯦ ꯆꯠꯊꯣꯛꯈꯤꯕ, ꯑꯗꯨꯒ ꯃꯄꯥ ꯃꯄꯥ ꯍꯦꯛ ꯆꯥꯟꯅꯈꯤꯕ꯫ ꯑꯗꯣ ꯉꯁꯤꯗꯤ ꯚꯤꯗꯤꯑꯣꯁꯦ ꯃꯌꯥꯝ ꯐꯖꯅ ꯌꯦꯡꯉꯣ, ꯑꯗꯨꯒ ꯃꯤꯒꯤ ꯚꯤꯗꯤꯑꯣ ꯅꯝꯅꯤꯡꯉꯦ, ꯊꯥꯒꯠꯅꯤꯡꯉꯦ ꯍꯥꯏꯗꯨꯅꯁꯨ ꯃꯤꯒꯤ ꯎꯍꯟꯅꯤꯡꯕ ꯎꯍꯟꯅꯤꯡꯗꯕ ꯍꯥꯏꯕ ꯑꯃ ꯂꯩ꯫ ꯌꯨꯝ ꯑꯃ, ꯃꯤꯑꯣꯏꯕ ꯑꯃ ꯍꯤꯡꯉꯒꯗꯤ ꯄꯪꯊꯥꯗ ꯊꯥꯒꯠꯄꯤꯗꯕ, ꯉꯥꯛꯇꯪꯒꯤ ꯏꯟꯇꯔꯇꯦꯟꯃꯦꯟꯒꯤ ꯉꯥꯏꯍꯥꯛ ꯂꯥꯛꯑꯣ ꯅꯝꯃꯨ, ꯀꯩꯁꯨ ꯀꯥꯏꯗꯦ, ꯍꯥ, ꯐꯥꯒꯤ ꯖꯨꯒꯥꯏ ꯉꯥꯛꯇꯪꯒꯤ ꯗꯥꯏꯂꯣꯛ ꯇꯧꯕ ꯌꯥꯏ, ꯀꯩꯁꯨ ꯀꯥꯏꯗꯦ꯫ ꯑꯗꯨꯗꯤ ꯇꯧꯕꯤꯌꯨ ꯍꯥꯏꯕ ꯑꯩꯈꯣꯏ ꯃꯅꯥꯎꯕꯤꯒꯤ ꯃꯌꯥꯝꯕꯅ ꯍꯥꯏꯔꯤꯁꯦ꯫ ꯑꯗꯨꯒ ꯍꯦꯟꯖꯟꯕ ꯊꯥꯒꯠꯄꯤꯕ ꯌꯥꯎꯔꯝꯃꯒꯗꯤ ꯑꯗꯨꯁꯨ ꯀꯛꯊꯠꯄꯤꯌꯣꯅꯗꯤ ꯍꯥꯏ, ꯑꯗꯨꯕꯨ ꯑꯩꯅꯗꯤ ꯈꯪꯗ꯭ꯔꯦ ꯀꯅꯥꯅ ꯊꯥꯒꯠꯄꯅꯣ, ꯑꯗꯨꯗꯤ ꯃꯤꯅ ꯁꯨꯝ ꯍꯥꯏꯅꯔꯛꯄꯅꯦ꯫ ꯑꯗꯨ ꯁꯤ ꯍꯥꯏꯔꯒ ꯂꯣꯏꯁꯤꯟꯖꯒꯦ꯫ ꯑꯣꯀꯦ, ꯕꯥꯏ ꯕꯥꯏ ꯑꯝꯇ ꯇꯧꯁꯜꯂꯝꯁꯦ꯫ ꯅꯪꯒꯤ ꯀꯩꯅꯣ ꯂꯥꯁꯇ ꯏꯪꯂꯤꯁꯀꯤ ꯑꯃ ꯍꯥꯏꯕꯗꯣ ꯀꯔꯤꯕ? ꯒꯣꯜꯗ ꯀꯔꯤ? God bless. ꯑꯣ, ꯁꯤ, ꯁꯤ, ꯁꯤ꯫